ꯍꯥꯏꯗꯤ ꯃꯅꯤꯄꯨꯔ ꯒꯣꯔꯃꯦꯟ ꯄꯥꯜꯂꯤꯉꯩꯗꯒꯤꯗꯤ ꯄꯤꯌꯥꯔ ꯒꯣꯔꯃꯦꯟꯁꯤꯅ ꯈꯔ ꯍꯦꯟꯅ ꯐꯔꯛꯀꯗ꯭ꯔꯥꯅ ꯈꯜꯂꯨꯔꯒ ꯄꯨꯝꯅꯃꯛ ꯑꯁꯥ ꯀꯥꯏꯔꯦ ꯑꯩꯈꯣꯏꯒꯤ ꯆꯍꯤ 2024-25ꯀꯤ ꯑꯩꯈꯣꯏꯒꯤ ꯆꯍꯤꯒꯤ ꯑꯣꯏꯅ ꯑꯩꯈꯣꯏꯒꯤ ꯄꯕ꯭ꯂꯤꯛ ꯋꯥꯔꯛꯁ ꯗꯤꯄꯥꯔꯠꯃꯦꯟ ꯀꯣ PWD ꯍꯥꯏꯁꯦ ꯃꯥꯁꯤꯒꯤ ꯄꯩꯁꯥꯁꯤ ꯑꯩꯈꯣꯏꯒꯤ ꯐꯟ ꯔꯤꯂꯤꯁ ꯇꯧꯕꯤꯅꯕꯁꯦ ꯁꯦꯀ꯭ꯔꯦꯇꯔꯤꯌꯦꯠ ꯋꯥꯔꯛꯁ ꯀꯣ ꯑꯗꯒꯤ ꯑꯃꯗꯤ ꯐꯥꯏꯅꯥꯟꯁꯇ ꯊꯥꯏ ꯆꯍꯤꯒꯤ ꯑꯗꯒꯤ ꯋꯥꯔꯛ ꯁꯦꯛꯁꯟꯗꯒꯤ ꯑꯩꯈꯣꯏꯅ ꯃꯁꯤ ꯐꯥꯏꯂꯤꯡ ꯇꯥꯔꯒ ꯐꯥꯏꯅꯥꯟꯁꯇ ꯊꯥꯕꯅꯤ ꯑꯗꯣ ꯀꯨꯝꯁꯤ ꯆꯍꯤꯒꯤ 2024-25ꯀꯤ ꯑꯩꯈꯣꯏꯒꯤ ꯕꯖꯦꯠꯁꯦ ꯄꯤꯌꯥꯔ ꯒꯣꯔꯃꯦꯟ ꯂꯩꯕꯅꯤꯅ 2024 ꯄꯥꯔꯂꯤꯌꯥꯃꯦꯟꯗ ꯑꯩꯈꯣꯏꯒꯤ ꯕꯖꯦꯠꯁꯦ ꯇꯧꯔꯛꯄ ꯀꯨꯏꯗ꯭ꯔꯤ ꯄꯥꯁ ꯇꯧꯔꯛꯄ ꯀꯨꯏꯗ꯭ꯔꯤ ꯑꯗꯣ ꯃꯗꯨꯒꯤ ꯃꯇꯨꯡ ꯏꯟꯅ ꯐꯟꯁꯦ ꯑꯩꯈꯣꯏꯅ ꯋꯥꯔꯛꯁ ꯗꯤꯄꯥꯔꯠꯃꯦꯟꯇꯒꯤ ꯐꯟ ꯃꯁꯤꯒꯤ ꯂꯩꯖꯕ ꯁꯤ ꯐꯖꯅ ꯍꯥꯞꯄꯒ ꯊꯥꯔꯤꯅꯦꯕ ꯐꯟ ꯁꯤꯈꯣꯏ ꯂꯩ ꯁꯤ ꯃꯅꯨꯡ ꯄꯤꯊꯣꯛꯄꯤꯌꯨ ꯍꯥꯏꯅ ꯊꯤꯀꯥꯗꯥꯔꯁꯤꯡꯒꯤ ꯍꯥꯟꯅ ꯈꯔ ꯌꯥꯝꯅ ꯇꯧꯔꯁꯨ ꯍꯥꯟꯅ ꯁꯔꯀꯥꯔ ꯂꯩꯉꯩꯗ ꯊꯥꯔꯨꯕ ꯑꯩꯈꯣꯏ ꯐꯥꯏꯜꯁꯤꯡꯁꯤꯁꯨ ꯄꯤꯌꯥꯔ ꯒꯣꯔꯃꯦꯟꯅ ꯂꯣꯏ ꯍꯜꯍꯜꯂꯛꯑꯀꯥꯟꯗ ꯐꯟꯒꯤ ꯄ꯭ꯔꯣꯚꯤꯖꯟ ꯍꯥꯞꯄꯒ ꯐꯖꯅ ꯑꯩꯈꯣꯏꯁꯦ ꯁꯤꯗꯒꯤ ꯊꯥꯕꯅꯤ ꯑꯗꯨꯒ ꯍꯧꯖꯤꯛꯁꯤꯅ ꯑꯃꯨꯛ ꯀꯃꯥꯏꯅ ꯇꯧꯒꯦꯗ ꯐꯥꯏꯜ ꯇꯥꯔꯕ ꯐꯥꯏꯜꯁꯤꯡꯁꯦ ꯐꯥꯏꯅꯥꯟꯁꯇ ꯂꯣꯏꯅ ꯄꯜꯂꯦꯕ ꯐꯥꯏꯅꯥꯟꯁꯀꯤ ꯃꯁꯤ ꯀꯃꯤꯁꯅꯔꯅ ꯇꯧꯔꯤꯕ꯭ꯔꯥ ꯅꯠꯇ꯭ꯔꯒ ꯀꯔꯤ ꯄ꯭ꯔꯣꯚꯤꯖꯟ ꯂꯩꯕꯩꯅꯣꯗꯤ ꯈꯪꯗ꯭ꯔꯦ ꯃꯁꯤ ꯑꯩꯈꯣꯏꯒꯤ ꯀꯣꯟꯇ꯭ꯔꯦꯛꯇꯔꯁꯤꯡꯒꯤꯁꯦ ꯌꯥꯝꯅ ꯍꯥꯏꯗꯤ ꯆꯍꯤꯒꯤ ꯈꯔ ꯐꯪꯗ꯭ꯔꯒꯗꯤ ꯑꯩꯈꯣꯏꯁꯨ ꯃꯁꯤꯒꯤ ꯁꯤꯟꯐꯝ ꯑꯃꯅꯤꯅ ꯃꯁꯤ ꯄꯤꯊꯣꯛꯄꯤꯌꯨ ꯃꯁꯤ ꯊꯥꯗꯣꯛꯄꯤꯌꯨ ꯑꯗꯨꯒ ꯑꯩꯈꯣꯏꯒꯤ ꯍꯧꯖꯤꯛ ꯑꯗꯨꯅ ꯑꯩꯈꯣꯏ ꯃꯁꯤ ꯐꯟꯁꯤ ꯊꯥꯗꯣꯛꯄꯤꯗ꯭ꯔꯒꯗꯤ ꯕꯖꯦꯠ ꯄ꯭ꯔꯣꯚꯤꯖꯟ ꯂꯩꯕꯅꯤ나 ꯄꯩꯁꯥ ꯂꯩꯐꯝ ꯊꯣꯛꯏ ꯕꯖꯦꯠꯁꯦ ꯄꯥꯁ ꯇꯧꯔꯛꯄꯗ ꯉꯥꯏꯔꯤ ꯑꯗꯨꯅ ꯑꯩꯈꯣꯏꯒꯤ ꯑꯣꯅꯔꯦꯕꯜ ꯍꯤꯖ ꯑꯦꯛꯁꯂꯦꯟꯁꯤ ꯗ ꯒꯚꯔꯅꯔ ꯑꯣꯐ ꯃꯅꯤꯄꯨꯔ ꯑꯦꯟ ꯑꯣꯅꯔꯦꯕꯜ ꯆꯤꯞ ꯁꯦꯀ꯭ꯔꯦꯇꯔꯤꯅ ꯃꯁꯤ ꯑꯃꯨꯛ ꯍꯟꯅ ꯌꯦꯡꯁꯤꯟꯕꯤꯗꯅ ꯐꯥꯏꯅꯥꯟꯁꯀꯤ ꯂꯩꯔꯤꯕ ꯄꯣꯖꯤꯁꯟꯁꯤ ꯌꯦꯡꯕꯤꯔꯒ ꯑꯩꯈꯣꯏꯒꯤ ꯀꯣꯟꯇ꯭ꯔꯦꯛꯇꯔꯁꯤꯡꯒꯤ ꯑꯃꯗꯤ ꯃꯅꯤꯄꯨꯔꯒꯤ ꯗꯦꯕꯂꯞꯃꯦꯟꯒꯤ ꯑꯣꯏꯅ ꯃꯤꯠꯌꯦꯡ ꯈꯔ ꯆꯪꯍꯟꯅꯤꯡꯉꯤ ꯑꯃꯗꯤ ꯐꯟꯁꯤꯡ ꯑꯁꯦ ꯃꯇꯝ ꯆꯥꯅ ꯃꯇꯝ ꯂꯩꯔꯤꯉꯩꯁꯤꯗ ꯔꯤꯀꯟꯁꯤꯗꯔ ꯇꯧꯕꯤꯔꯒ ꯐꯟꯁꯤꯡ ꯑꯁꯦ ꯔꯤꯂꯤꯁ ꯇꯧꯕꯤꯌꯨ ꯍꯥꯏꯗꯅ ꯑꯃꯗꯤ ꯑꯩꯈꯣꯏꯒꯤ ꯃꯌꯥꯝꯒꯤ ꯑꯋꯥꯕꯁꯦ ꯈꯔꯁꯨ ꯌꯦꯡꯕꯤꯌꯨ ꯍꯥꯏꯗꯅ ꯑꯩꯈꯣꯏꯒꯤ ꯑꯣꯅꯔꯦꯕꯜ ꯍꯤꯖ ꯑꯦꯛꯁꯂꯦꯟꯁꯤ ꯗ ꯒꯚꯔꯅꯔ ꯑꯣꯐ ꯃꯅꯤꯄꯨꯔ ꯑꯦꯟ ꯔꯦꯁꯄꯦꯛꯇꯦꯠ ꯆꯤꯞ ꯁꯦꯀ꯭ꯔꯦꯇꯔꯤꯒꯤ ꯄꯨꯛꯅꯤꯡ ꯆꯤꯡꯁꯤꯟꯖꯔꯤ ꯁꯤ ꯋꯥꯐꯝꯁꯤ ꯈꯔꯈꯛꯁꯤ ꯑꯩꯈꯣꯏꯅ ꯀꯣꯟꯇ꯭ꯔꯦꯛꯇꯔꯁꯤꯡꯒꯤ ꯃꯥꯏꯀꯩꯗꯒꯤ ꯈꯪꯍꯟꯅꯤꯡꯗꯅ ꯍꯧꯖꯤꯛ ꯐꯥꯏꯜꯁꯤꯡ ꯑꯁꯦ ꯂꯣꯏꯅ ꯕ꯭ꯂꯣꯛ ꯇꯧꯔ ꯊꯝꯃꯦ ꯑꯩꯈꯣꯏ ꯐꯥꯏꯜ ꯐꯥꯎ ꯌꯦꯡꯒꯦ ꯌꯥꯍꯟꯗ꯭ꯔꯦ ꯂꯣꯏꯅ ꯐꯥꯏꯅꯥꯟꯁꯀꯤ ꯊꯣꯡ ꯂꯣꯟꯁꯤꯜꯂꯦ ꯑꯁꯨꯃꯥꯏꯅ ꯑꯩꯈꯣꯏꯒꯤ ꯄꯤꯌꯥꯔꯒꯤ ꯃꯇꯝꯁꯤꯗ ꯑꯩꯈꯣꯏ ꯍꯦꯟꯅ ꯁꯔꯀꯥꯔꯒꯤ ꯃꯇꯝ ꯍꯥꯏꯗꯤ ꯃꯅꯤꯄꯨꯔ ꯒꯣꯔꯃꯦꯟ ꯄꯥꯜꯂꯤꯉꯩꯗꯒꯤꯗꯤ ꯄꯤꯌꯥꯔ ꯒꯣꯔꯃꯦꯟꯁꯤꯅ ꯈꯔ ꯍꯦꯟꯅ ꯐꯔꯛꯀꯗ꯭ꯔꯥꯅ ꯈꯜꯂꯨꯔꯒ ꯄꯨꯝꯅꯃꯛ ꯑꯁꯥ ꯀꯥꯏꯔꯦ ꯃꯁꯤ ꯃꯦꯗꯤꯌꯥꯒꯤ ꯈꯨꯠꯊꯥꯡꯗ ꯑꯩꯈꯣꯏꯅ ꯑꯁꯤꯒꯨꯝꯕ ꯀꯩꯅꯣꯁꯦ ꯈꯔ ꯍꯦꯟꯅ ꯐꯖꯅ ꯀꯥꯏꯗ ꯀꯩ ꯂꯩꯒꯦ ꯍꯥꯏꯕꯁꯤ ꯆꯤꯞ ꯁꯦꯀ꯭ꯔꯦꯇꯔꯤ ꯑꯃꯗꯤ ꯑꯩꯈꯣꯏꯒꯤ ꯒꯚꯔꯅꯔ ꯑꯣꯐ ꯃꯅꯤꯄꯨꯔꯅ ꯑꯃꯨꯛꯇꯪ ꯌꯦꯡꯁꯤꯟꯕꯤꯌꯨ ꯍꯥꯏꯕꯁꯦ ꯀꯣꯟꯇ꯭ꯔꯦꯛꯇꯔꯒꯤ ꯁꯥꯏꯠꯇꯒꯤ ꯊꯝꯖꯔꯤ